Hello, welcome back to my channel, 7 Speed Manipur. ꯉꯁꯤ ꯑꯩꯈꯣꯏꯒꯤ ꯃꯟꯇ꯭ꯔꯤꯄꯨꯈ꯭ꯔꯤꯗ ꯂꯩꯕ ꯍꯤꯔꯣ ꯁꯤꯌꯣꯔꯒꯤꯗ ꯂꯥꯛꯑꯒ ꯑꯩꯈꯣꯏꯒꯤ ꯌꯨꯁ ꯕꯥꯏꯛ ꯍꯥꯏꯇꯥꯔꯦ, ꯌꯨꯁ ꯁ꯭ꯀꯨꯇꯔꯒꯨꯝꯕꯒꯤ ꯀꯩꯅꯣ ꯁꯣꯔꯨꯝ ꯍꯥꯏꯇꯥꯔꯦꯀꯣ, ꯁꯤꯗ ꯂꯥꯛꯑꯒ ꯉꯁꯤ ꯍꯥꯏꯔꯤꯕ ꯁꯤꯗ ꯍꯤꯔꯣ ꯁꯤꯌꯣꯔꯁꯤꯗ ꯂꯩꯔꯤꯕ ꯍꯧꯖꯤꯛ ꯌꯨꯁꯇ ꯂꯩꯔꯤꯕ ꯒꯥꯔꯤꯁꯤꯡꯗꯣ ꯑꯗꯨꯒꯤ ꯃꯇꯥꯡꯗ ꯚꯤꯗꯤꯑꯣ ꯑꯃ ꯁꯦꯝꯖꯕ ꯚꯤꯗꯤꯑꯣꯅꯤꯀꯣ꯫ ꯑꯗꯨꯗꯤ ꯀꯔꯤ ꯀꯔꯤ ꯒꯥꯔꯤ ꯂꯩꯒꯦ ꯍꯥꯏꯕꯗꯣ ꯌꯦꯡꯃꯤꯟꯅꯔꯁꯤ꯫ ꯑꯩ ꯗꯤꯇꯦꯜꯁꯁꯨ ꯑꯩ ꯑꯗꯨꯝ ꯃꯊꯪ ꯃꯊꯪ ꯎꯠꯆꯔꯛꯑꯒꯦ꯫ ꯑꯗꯣ ꯒꯥꯔꯤꯒ ꯃꯔꯤ ꯂꯩꯅꯕ ꯀꯣꯟꯇꯦꯟꯁꯤꯡ ꯑꯩ ꯁꯤꯒꯤ ꯆꯦꯅꯦꯜꯁꯦ ꯑꯗꯨꯝ ꯄꯨꯔꯒ ꯂꯥꯛꯆꯕ ꯀꯩꯅꯣꯅꯤꯀꯣ, ꯆꯦꯅꯦꯜꯅꯤꯀꯣ꯫ ꯑꯗꯨꯅ ꯃꯌꯥꯝ ꯁꯨꯡꯁꯣꯏ ꯁꯣꯏꯗꯅ ꯁꯕꯁꯀ꯭ꯔꯥꯏꯕ, ꯂꯥꯏꯛ ꯑꯦꯟ ꯁꯤꯌꯔ ꯁꯣꯏꯗꯅ ꯇꯧꯁꯟꯕꯤꯔꯝꯃꯣ, ꯍꯥꯏꯔꯤꯕ ꯆꯦꯅꯦꯜꯁꯦ ꯅꯧꯅ ꯊꯦꯡꯅꯕ ꯌꯥꯎꯔꯒꯗꯤꯀꯣ꯫ ꯑꯗꯨꯗꯤ ꯚꯤꯗꯤꯑꯣꯁꯦ ꯍꯧꯔꯁꯤꯀꯣ꯫ ꯑꯗꯣ ꯑꯩꯈꯣꯏꯒꯤ ꯃꯊꯪꯒꯤ ꯚꯤꯗꯤꯑꯣ ꯍꯥꯏꯇꯥꯔꯦ, ꯒꯥꯔꯤꯁꯤꯅ ꯁ꯭ꯇꯣꯛ ꯑꯗꯨꯝ ꯂꯩꯔꯒꯗꯤ ꯑꯩ ꯑꯗꯨꯝ ꯑꯞꯗꯦꯠ ꯄꯤꯖꯔꯛꯀꯦ, ꯑꯗꯨꯒ ꯑꯗꯨꯝ ꯌꯦꯡꯃꯤꯟꯅꯁꯤ꯫ ꯁꯤꯗ ꯂꯩꯔꯦ ꯑꯩꯈꯣꯏꯒꯤ ꯃꯥꯡꯗ ꯎꯔꯤꯕ ꯒꯥꯔꯤꯁꯤꯡꯁꯤ꯫ ꯑꯩ ꯃꯊꯪ ꯃꯊꯪ ꯑꯃꯃꯝꯇ ꯑꯣꯏꯅ ꯃꯥꯒꯤ ꯗꯤꯇꯦꯜꯁꯇꯣ ꯑꯩ ꯃꯌꯥꯝꯗ ꯁꯤꯌꯔ ꯇꯧꯖꯔꯛꯑꯒꯦ, ꯌꯦꯡꯃꯤꯟꯅꯔꯁꯤ꯫ ꯑꯍꯥꯟꯕꯗ ꯑꯩꯈꯣꯏꯒꯤ ꯁꯣꯝꯗ ꯎꯔꯤꯕ ꯁ꯭ꯄ꯭ꯂꯦꯟꯗꯔ ꯁ꯭ꯃꯥꯔꯠ, ꯑꯥꯏ ꯁ꯭ꯃꯥꯔꯠꯁꯨꯅꯤꯀꯣ꯫ ꯁꯤꯒꯤ ꯒꯥꯔꯤꯁꯤꯒꯤ ꯂꯨꯛꯁ ꯍꯥꯏꯐꯦꯠ ꯌꯦꯡꯕꯤꯌꯨꯀꯣ꯫ ꯁꯤꯅꯤ ꯁꯨꯃꯥꯏꯅ ꯎꯒꯅꯤ꯫ ꯑꯗ ꯃꯥꯒꯤ ꯄ꯭ꯔꯥꯏꯁ ꯍꯥꯏꯇꯥꯔꯦ, ꯃꯥꯒꯤ ꯄ꯭ꯔꯥꯏꯁꯁꯦ ꯑꯣꯟꯂꯤ 50,000 ꯈꯛꯇꯅꯤꯀꯣ꯫ ꯑꯗꯨꯝ ꯁ꯭ꯂꯥꯏꯠꯂꯤ ꯈꯤꯇꯪ ꯑꯗꯨꯝ ꯅꯦꯒꯣꯁꯤꯌꯦꯠ ꯇꯧꯕꯒꯤ ꯈꯨꯗꯣꯡꯆꯥꯕ ꯑꯗꯨꯝ ꯃꯣꯏꯅ ꯑꯗꯨꯝ ꯄꯤ ꯍꯥꯏꯇꯥꯔꯦ ꯁꯤꯒꯤꯁꯦ꯫ ꯑꯗꯣ ꯃꯥꯒꯤ ꯃꯣꯗꯦꯜ ꯆꯍꯤꯁꯦ 2020ꯒꯤꯅꯤꯀꯣ꯫ ꯑꯗꯨꯝ ꯌꯥꯝ ꯀꯟꯅ ꯂꯤꯕ ꯅꯠꯇ꯭ꯔꯤ, ꯅꯧꯔꯤ ꯍꯥꯏꯇꯥꯔꯦ꯫ ꯑꯗꯣ ꯇꯥꯌꯔꯒꯤ ꯀꯟꯗꯤꯁꯟ ꯑꯗꯨꯝ ꯌꯦꯡꯕꯤꯔꯣ, ꯁꯨꯃꯥꯏꯅ ꯑꯗꯨꯝ ꯎꯔꯅꯤ ꯃꯥꯒꯤ ꯂꯨꯛꯁ꯫ ꯁꯤꯠꯇꯗꯤ ꯈꯤꯇꯪꯗꯤ ꯁꯨꯃꯥꯏꯅ ꯈꯤꯇꯪ ꯁꯨꯃꯥꯏꯅ ꯂꯩꯔꯦ ꯍꯥꯏꯇꯥꯔꯦ, ꯈꯤꯇꯪ ꯁꯦꯒꯥꯏꯕ ꯃꯆꯥ ꯑꯃꯗꯤ ꯌꯥꯎꯔꯦ꯫ ꯑꯗꯣ ꯁꯤꯗꯤ ꯀꯩꯁꯨ ꯅꯠꯇꯦ, ꯃꯥꯏꯅꯔ ꯀꯩꯅꯣꯅꯤ꯫ ꯑꯗꯨꯒ ꯁꯣꯝꯗ ꯃꯥꯏꯗ ꯈꯤꯇꯪ ꯑꯗꯨꯝ ꯒꯥꯔꯤꯒꯤ ꯍꯧꯅꯕꯤ ꯈꯤꯇꯪ ꯈꯦꯠꯇꯣꯛ ꯈꯦꯠꯆꯤꯟ ꯍꯥꯏꯁꯦ ꯑꯗꯨꯝ ꯂꯣꯏ ꯈꯔ ꯈꯔꯗꯤ ꯑꯗꯨꯝ ꯌꯥꯎꯔꯦꯀꯣ꯫ ꯑꯗꯨꯒ ꯁꯣꯝꯗ ꯄꯨꯔꯥ ꯕ꯭ꯔꯦꯟ ꯅ꯭ꯌꯨꯒꯤ ꯇꯥꯏꯞꯇ ꯂꯩꯕ ꯑꯃꯁꯨ ꯌꯥꯎꯔꯤ, ꯕꯦꯅꯦꯂꯤꯒꯤ ꯀ꯭ꯌꯨꯋꯦꯗꯀꯣ꯫ ꯃꯥꯁꯦ CC ꯑꯩꯈꯣꯏꯒꯤ ꯁꯤ ꯂꯩꯔꯦ, 250 CCꯒꯤ ꯀꯩꯅꯣꯅꯤꯀꯣ꯫ ꯑꯗꯨꯝ ꯇꯥꯌꯔ ꯌꯦꯡꯕꯤꯔꯣ, ꯑꯗꯒꯤ ꯃꯥꯒꯤ ꯗꯤꯁꯀꯁꯦ ꯌꯦꯡꯉꯨ, ꯁꯥꯏꯖꯁꯦ ꯈꯨꯆꯥꯎ ꯑꯃ ꯇꯧꯕꯅꯦ꯫ ꯄꯔꯁꯅꯦꯂꯤ ꯑꯩꯒꯤ ꯌꯥꯝꯅ ꯐꯦꯚꯣꯔꯥꯏꯠ ꯑꯣꯏꯕ ꯒꯥꯔꯤ ꯑꯣꯏꯗꯣꯏꯅꯤꯀꯣ ꯁꯦ꯫ ꯑꯩꯅ ꯌꯥꯝ ꯄꯥꯝꯖꯕ, ꯃꯇꯝ ꯑꯃꯗ ꯑꯩꯅ ꯔꯤꯚ꯭ꯌꯨ ꯇꯧꯖꯈꯤꯕꯅꯤ, ꯑꯗꯨꯝ ꯌꯥꯝꯁꯨ ꯎꯕꯤꯔꯝꯒꯅꯤ ꯈꯜꯂꯤꯀꯣ꯫ ꯃꯥꯒꯤ ꯂꯨꯛꯁ ꯍꯥꯏꯐꯦꯠ ꯌꯦꯡꯕꯤꯌꯨ꯫ ꯑꯗꯨꯝ ꯔꯦꯇ꯭ꯔꯣ ꯂꯨꯛꯁꯀꯤ ꯗꯤꯖꯥꯏꯟꯗ ꯌꯥꯝꯅ ꯀ꯭ꯂꯥꯁꯤꯛ ꯑꯣꯏꯕ ꯃꯑꯣꯡꯗ ꯁꯥꯕ ꯑꯗꯨꯝꯕ ꯃꯈꯜꯒꯤ ꯒꯥꯔꯤꯅꯦ꯫ ꯑꯍꯟ ꯅꯍꯥ ꯑꯅꯤꯃꯛ ꯑꯗꯨꯝ ꯐꯖꯅ ꯌꯨꯁ ꯇꯧꯕ ꯌꯥꯒꯗꯧꯕ ꯗꯤꯖꯥꯏꯟꯒꯤꯅꯤꯀꯣ꯫ ꯑꯗꯣ ꯃꯥꯒꯤ ꯗꯤꯃꯥꯟ ꯄ꯭ꯔꯥꯏꯁꯁꯦ 1,25,000ꯅꯤꯀꯣ꯫ ꯑꯗꯨꯝ ꯁ꯭ꯂꯥꯏꯠꯂꯤ ꯅꯦꯒꯣꯁꯤꯌꯦꯠ ꯑꯗꯨꯝ ꯇꯧꯕ ꯌꯥꯕꯒꯤ ꯈꯨꯗꯣꯡꯆꯥꯕ ꯑꯗꯨꯝ ꯂꯩꯖꯔꯦ ꯁꯤꯁꯨ꯫ ꯑꯗꯨꯒ ꯃꯥꯒꯤ ꯀꯩꯅꯣꯁꯤꯅ, ꯆꯍꯤꯁꯤꯅ 2023-24ꯒꯤ ꯔꯦꯖꯤꯁꯇ꯭ꯔꯦꯁꯟ ꯒꯥꯔꯤ ꯑꯣꯏꯗꯣꯏꯅꯤꯀꯣ꯫ ꯌꯦꯡꯕꯤꯌꯨ, ꯒꯥꯔꯤ ꯌꯥꯝ ꯊꯤ ꯂꯤꯡꯉꯤꯀꯣ꯫ ꯑꯗꯣ ꯍꯥꯟꯅ ꯂꯥꯛꯄ ꯃꯤꯅ ꯑꯗꯨꯝ ꯈꯨꯗꯣꯡꯆꯥꯕ ꯑꯗꯨꯝ ꯂꯧꯕꯤꯌꯨ꯫ ꯑꯗꯨꯒ ꯃꯊꯪꯗ ꯂꯥꯛꯀꯗꯧꯔꯤꯁꯤꯅ ꯑꯩꯈꯣꯏꯒꯤ ꯑꯉꯥꯡꯕ ꯄꯥꯝꯖꯕ ꯏꯆꯤꯟ ꯏꯅꯥꯎꯁꯤꯡꯒꯤꯗꯃꯛꯇ ꯍꯥꯏꯇꯥꯔꯦ, ꯔꯦꯗ ꯀꯂꯔꯗ ꯂꯩꯔꯦ, ꯄ꯭ꯂꯦꯖꯔ VXꯅꯤꯀꯣ꯫ ꯑꯗꯣ ꯃꯁꯤꯁꯨ ꯃꯃꯜꯗꯤ ꯌꯥꯝ ꯀꯟꯅ ꯋꯥꯡꯕ ꯅꯠꯇꯦ, 50,000 ꯈꯛꯇꯅꯤꯀꯣ꯫ 2020ꯒꯤꯅꯦ ꯑꯗꯨꯁꯨ꯫ ꯍꯧꯖꯤꯛ ꯍꯧꯖꯤꯛ ꯂꯩꯔꯤꯕ ꯂꯨꯛꯁꯇꯨꯗ ꯑꯗꯨꯝ ꯐꯪꯒꯗꯣꯏꯅꯤꯀꯣ꯫ ꯁꯤꯒꯤ ꯂꯨꯛꯁꯦ ꯑꯗꯨꯝ ꯑꯅꯧꯕ ꯂꯨꯛꯁꯇꯨꯅꯤ, 2020ꯒꯤꯅꯤ꯫ ꯑꯗꯨꯝ ꯌꯦꯡꯕꯤꯔꯣ ꯃꯁꯛꯁꯦ꯫ ꯑꯗꯨꯒ ꯃꯥꯒꯤ ꯇꯌꯔ ꯑꯗꯨꯝ ꯀꯝꯄꯅꯤ ꯇꯌꯔ ꯁꯨꯃꯥꯏꯅ ꯑꯗꯨꯝ ꯂꯩꯔꯦ, ꯃꯁꯥꯒꯤ ꯑꯍꯥꯟꯕ ꯀꯩꯅꯣꯗꯨꯅꯤ꯫ ꯁꯤꯅꯤꯀꯣ ꯃꯥꯒꯤ ꯂꯨꯛꯁꯦ, ꯁꯨꯃꯥꯏꯅ ꯂꯩꯒꯅꯤ꯫ ꯑꯗꯨꯝ ꯒꯥꯔꯤ ꯑꯗꯨꯝ ꯌꯦꯡꯕ ꯑꯗꯨꯝ ꯅꯨꯡꯉꯥꯏꯔꯤ ꯍꯥꯏꯇꯥꯔꯦ꯫ ꯑꯗꯨꯒ ꯃꯊꯪꯗ ꯂꯥꯛꯀꯗꯣꯏꯁꯤꯅ ꯑꯃꯨꯛ ꯃꯇꯝ ꯑꯃꯒꯤ ꯃꯦꯁꯇ꯭ꯔꯣ꯫ ꯃꯦꯁꯇ꯭ꯔꯣ ꯑꯗꯨꯝ ꯍꯧꯖꯤꯛꯁꯨ ꯑꯗꯨꯝ ꯁꯤꯒꯤ ꯂꯨꯛꯁꯇ ꯑꯗꯨꯝ ꯂꯩꯒꯅꯤꯀꯣ ꯃꯦꯁꯇ꯭ꯔꯣꯁꯦ꯫ ꯑꯗꯣ ꯑꯞꯗꯦꯠ ꯑꯗꯨꯝ ꯂꯥꯛꯑꯅꯤ ꯈꯔ ꯂꯩꯔꯗꯤ꯫ ꯑꯗꯣ ꯌꯦꯡꯕꯤꯔꯣ ꯃꯦꯁꯇ꯭ꯔꯣꯁꯦ, ꯍꯤꯔꯣꯒꯤ ꯀꯃꯥꯏꯅ ꯇꯧꯒꯦ ꯍꯥꯏꯕꯗ ꯑꯅꯤꯅꯤ ꯂꯩꯔꯤꯁꯦ ꯍꯧꯖꯤꯛ ꯍꯧꯖꯤꯛ ꯃꯦꯁꯇ꯭ꯔꯣꯗ꯫ ꯑꯗꯣ ꯀꯅꯥꯒꯨꯝꯕ ꯏꯆꯤꯟ ꯏꯅꯥꯎꯁꯤꯡ ꯄꯥꯝꯕ ꯌꯥꯎꯕꯤꯔꯒꯗꯤ ꯑꯗꯨꯝ ꯑꯩ ꯀꯣꯟꯇꯦꯛ ꯅꯝꯕꯔ ꯑꯗꯨꯝ ꯗꯤꯁꯀ꯭ꯔꯤꯞꯁꯟꯗ ꯍꯥꯞꯆꯤꯟꯖꯔꯝꯒꯦ꯫ ꯑꯗꯨꯝ ꯑꯗꯣ ꯑꯗꯨꯝ ꯀꯣꯜ ꯇꯧꯕꯤꯔꯒ ꯑꯦꯄꯣꯏꯟꯃꯦꯟ ꯂꯧꯕꯤꯔꯣ꯫ ꯑꯗꯨ ꯒꯥꯔꯤꯁꯦ ꯑꯗꯨꯝ ꯗꯤꯇꯦꯜꯁ ꯌꯦꯡꯕꯤꯕ ꯌꯥꯒꯅꯤ ꯍꯥꯏꯇꯥꯔꯦ꯫ ꯁꯤꯒꯤ ꯑꯩꯈꯣꯏꯒꯤ ꯃꯦꯇ꯭ꯔꯣ ꯏꯠꯁ ꯍꯥꯏꯅ ꯁꯤꯁꯦ ꯗꯤꯁꯛꯅꯤꯀꯣ ꯂꯥꯛꯀꯗꯣꯏꯁꯦ ꯁꯤꯅ꯫ ꯁꯤꯁꯦ꯫ ꯑꯗꯨ ꯃꯥꯒꯤ ꯂꯨꯛꯁꯦ ꯕ꯭ꯂꯦꯛꯀ ꯔꯦꯗꯀ ꯑꯅꯤ ꯀꯣꯝꯕꯣꯗ ꯃꯥꯒꯤ ꯀꯂꯔꯁꯦ ꯁꯨꯃꯥꯏꯅ ꯎꯒꯅꯤꯀꯣ꯫ ꯑꯗꯣ ꯃꯥꯒꯤ ꯗꯤꯃꯥꯟ ꯄ꯭ꯔꯥꯏꯁ ꯍꯥꯏꯇꯥꯔꯦ, ꯀꯩꯅꯣꯅꯦ, 58 ꯁꯨꯃꯥꯏꯅ ꯂꯩꯌꯦ, 58,000꯫ 2021ꯒꯤꯅꯤ꯫ ꯁꯤꯅ ꯑꯃꯨꯛ ꯅꯧꯔꯦ ꯈꯔ ꯑꯃꯨꯛꯀꯣ꯫ ꯑꯗꯣ ꯁꯤꯒꯤ LEDꯗ ꯃꯥꯒꯤ ꯍꯦꯗꯂꯦꯝꯒꯁꯦ LEDꯗ ꯂꯣꯏ ꯂꯥꯛꯀꯗꯣꯏꯅꯤꯀꯣ꯫ ꯑꯗꯣ ꯁꯤꯅ ꯑꯃꯨꯛ ꯈꯤꯇꯪ ꯂꯤꯔꯦ ꯍꯥꯏꯇꯥꯔꯦ꯫ ꯃꯥꯒꯤ ꯍꯦꯗꯂꯦꯝꯁꯦ ꯌꯦꯡꯕꯤꯌꯨ꯫ ꯁꯤ ꯑꯅꯤꯁꯤꯒꯤ ꯈꯦꯠꯅꯕꯁꯦ, ꯁꯤꯅ ꯑꯃꯨꯛ ꯑꯅꯧꯕ ꯀꯩꯅꯣꯗꯨꯅꯤꯀꯣ, ꯑꯅꯧꯕ ꯒꯥꯔꯤꯗꯨꯅꯤ ꯃꯦꯁꯇ꯭ꯔꯣꯗ꯫ ꯑꯗꯨꯒ ꯑꯃꯨꯛ ꯂꯥꯁꯇ ꯁꯤꯒꯤ ꯃꯦꯁꯇ꯭ꯔꯣ ꯕ꯭ꯂꯨ ꯀꯂꯔꯗꯀꯣ, ꯁꯤ ꯃꯥꯁꯦ 2017ꯒꯤ ꯍꯥꯏꯇꯥꯔꯦ꯫ ꯁꯤꯅ ꯑꯃꯨꯛ ꯈꯤꯇꯪ ꯂꯤꯔꯦ꯫ ꯑꯗꯣ ꯂꯤꯕ ꯍꯥꯏꯁꯦ ꯑꯗꯨꯝ ꯌꯥꯝ ꯀꯟꯅ ꯂꯤꯕꯗꯤ ꯑꯣꯏꯗ꯭ꯔꯤꯀꯣ꯫ ꯑꯗꯣ ꯃꯥꯒꯤ ꯗꯤꯃꯥꯟ ꯄ꯭ꯔꯥꯏꯁꯁꯤꯅ 38,000 ꯀꯣ, ꯁꯨꯃꯥꯏꯅ ꯂꯩꯒꯅꯤ, ꯌꯦꯡꯕꯤꯌꯨ꯫ ꯑꯗꯣ ꯍꯥꯏꯔꯤꯕ ꯒꯥꯔꯤꯁꯤꯡꯁꯤ ꯑꯩꯈꯣꯏꯒꯤ ꯑꯗꯨꯝ ꯒꯥꯔꯤꯁꯦ ꯂꯥꯛꯄꯒ ꯂꯣꯏꯕꯒ ꯑꯗꯨꯝ ꯂꯣꯏꯕꯅ ꯍꯥꯜꯂꯦ ꯍꯥꯏꯇꯥꯔꯦ ꯃꯌꯥꯝ꯫ ꯑꯗꯨꯅ ꯏꯆꯤꯟ ꯏꯅꯥꯎꯁꯤꯡ, ꯂꯩꯔꯤꯕ ꯒꯥꯔꯤꯁꯤꯡꯁꯤ ꯌꯨꯁ ꯉꯥꯛꯇꯅꯤ ꯑꯗꯨꯝ꯫ ꯑꯗꯣ ꯀꯅꯥꯒꯨꯝꯕ ꯏꯆꯤꯟ ꯏꯅꯥꯎꯁꯤꯡꯅ ꯄꯥꯝꯕꯤꯔꯒꯗꯤ ꯑꯩ ꯀꯣꯟꯇꯦꯛ ꯅꯝꯕꯔ ꯗꯤꯁꯀ꯭ꯔꯤꯞꯁꯟꯗ ꯍꯥꯞꯆꯔꯝꯃꯒꯦ꯫ ꯑꯗꯣ ꯂꯣꯀꯦꯁꯟꯁꯨ ꯀꯩꯅꯣꯅꯤ, ꯃꯟꯇ꯭ꯔꯤꯄꯨꯈ꯭ꯔꯤꯅꯤ꯫ ꯑꯗꯣ ꯑꯩ ꯂꯣꯀꯦꯁꯟꯁꯨ ꯍꯥꯏꯐꯦꯠꯇꯪ ꯃꯃꯥꯡꯗꯁꯨ ꯑꯩ ꯍꯥꯞꯆꯈ꯭ꯔꯕꯅꯤ, ꯍꯤꯔꯣ ꯁꯤꯌꯣꯔ ꯍꯥꯏꯅꯀꯣ꯫ ꯑꯩ ꯂꯣꯀꯦꯁꯟꯗꯨꯁꯨ ꯍꯥꯏꯐꯦꯠꯇꯪ ꯑꯃꯨꯛꯇꯪꯒ ꯔꯤꯃꯥꯏꯟ ꯇꯧꯖꯔꯛꯀꯦ, ꯌꯦꯡꯃꯤꯟꯅꯁꯤ꯫ ꯂꯣꯀꯦꯁꯟꯁꯦ ꯑꯩ ꯍꯥꯏꯐꯦꯠꯇꯪ ꯑꯃꯨꯛ ꯔꯤꯃꯥꯏꯟ ꯇꯧꯖꯔꯛꯀꯦꯀꯣ꯫ ꯁꯤꯗꯩꯗ ꯑꯩꯈꯣꯏꯒꯤ ꯅꯦꯛꯁꯥꯒꯤ ꯁꯥꯔꯚꯤꯁ ꯍꯥꯏꯅ ꯁꯨꯃꯥꯏꯅ ꯑꯃ ꯂꯩꯔꯅꯤꯀꯣ꯫ ꯑꯩꯈꯣꯏꯒꯤ ꯁꯥꯔꯚꯤꯁ ꯁꯦꯟꯇꯔꯗꯣ ꯅꯦꯛꯁꯥꯒꯤ, ꯑꯗꯨꯒꯤ ꯍꯦꯛ ꯑꯗꯨꯝ ꯃꯈꯥꯔꯣꯝ ꯁꯥꯏꯠꯇ ꯁꯨꯃꯥꯏꯅ ꯎꯔꯅꯤꯀꯣ, ꯍꯤꯔꯣ ꯁꯤꯌꯣꯔ ꯍꯥꯏꯅ ꯁꯨꯃꯥꯏꯅ ꯂꯩꯔꯅꯤ꯫ Pre-owned bike and scooter, Eastern ꯃꯣꯇꯣꯔꯒꯤꯅꯤꯀꯣ, ꯏꯁꯇꯔꯟ ꯍꯤꯔꯣꯒꯤꯅꯤꯀꯣ꯫ ꯁꯨꯃꯥꯏꯅ ꯑꯗꯨꯝ ꯎꯕꯤꯔꯅꯤ꯫ ꯑꯗꯒꯤ ꯑꯩꯈꯣꯏꯒꯤ ꯁꯤꯗꯩꯗ ꯃꯌꯥꯝꯅ ꯑꯩꯈꯣꯏꯒꯤ IGR south ꯍꯥꯏꯅ ꯂꯩꯕꯗꯣ, ꯁꯤꯗ ꯂꯩꯔꯦ꯫ IGR ꯁꯥꯎꯠꯀꯤ ꯃꯥꯒꯤ ꯀꯩꯅꯣꯗꯁꯨ ꯂꯩꯔꯦ꯫ ꯑꯥꯗ ꯒ꯭ꯔꯤꯟ ꯀꯂꯔꯒꯤ ꯃꯥꯒꯤ ꯁꯥꯏꯟꯕꯣꯔꯗ ꯑꯃ ꯂꯩꯁꯦ, ꯑꯗꯨꯅ ꯁꯨꯃꯥꯏꯅ ꯂꯩꯒꯅꯤ꯫ ꯑꯗꯣ ꯁꯤ ꯁꯣꯝꯗ ꯑꯗꯨꯝ ꯁꯨꯃꯥꯏꯅ ꯑꯗꯨꯝ ꯐꯪꯉꯅꯤ꯫ ꯑꯗꯣ ꯑꯍꯥꯟꯕ ꯂꯥꯛꯄ ꯃꯤꯅ ꯑꯗꯨꯝ ꯈꯨꯗꯣꯡꯆꯥꯕꯗꯤ ꯑꯗꯨꯝ ꯐꯪꯉꯅꯤ ꯍꯥꯏꯕ ꯇꯥꯔꯦ꯫ ꯒꯥꯔꯤꯁꯤꯡꯁꯤꯒꯤ ꯈꯨꯗꯣꯡꯆꯥꯕ ꯑꯗꯨꯝ ꯂꯧꯕꯤꯍꯧꯔꯣ꯫ ꯑꯗꯣ ꯑꯩ ꯃꯇꯝ ꯃꯇꯝꯒꯤ ꯃꯇꯨꯡ ꯏꯟꯅ ꯁ꯭ꯇꯣꯛ ꯂꯩꯕꯁꯤꯡꯗꯣ ꯑꯩ ꯑꯗꯨꯝ ꯀꯩꯅꯣ ꯄꯤꯖꯔꯛꯀꯦ, ꯑꯞꯗꯦꯠ ꯑꯗꯨꯝ ꯄꯤꯖꯔꯛꯀꯦ꯫ ꯑꯗꯣ ꯉꯁꯤꯒꯤꯗꯤ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ ꯃꯌꯥꯝ꯫ ꯑꯗꯣ ꯒꯥꯔꯤ ꯃꯆꯥ ꯊꯧꯕꯗ ꯍꯦꯜꯃꯦꯠꯇꯤ ꯁꯨꯡꯁꯣꯏ ꯁꯣꯏꯗꯅ ꯁꯤꯖꯤꯟꯅꯕꯤꯒꯗꯕꯅꯤꯀꯣ꯫ ꯑꯆꯧꯕ ꯊꯧꯔꯒꯅ ꯁꯤꯠ ꯕꯦꯜꯠ꯫ ꯑꯗꯣ ꯂꯣꯏꯁꯤꯟꯖꯔꯒꯦ ꯃꯌꯥꯝ ꯁ꯭ꯋꯥꯏꯗ ꯁꯨꯝ꯫